STꯁꯦ ꯃꯌꯥꯝꯅ ꯌꯥꯝ ꯍꯪꯅꯔꯛꯑꯦꯕ, ꯑꯣꯖꯥꯒꯤ ꯁ꯭ꯇꯦꯟ ꯑꯣꯟ ST꯫ Appeal, ꯍꯟꯗꯛꯀꯤ ꯃꯇꯥꯡꯁꯤꯗꯗꯤ ꯂꯣꯀꯦꯜ ꯁ꯭ꯄꯦꯁꯤꯐꯤꯛ ꯌꯦꯡꯉꯀꯥꯟꯗ ꯑꯩꯈꯣꯏꯒꯤ ꯇꯧꯐꯝ ꯊꯣꯛꯄ ꯗꯤꯁꯤꯁꯟ ꯂꯧꯕꯤꯌꯨ ꯍꯥꯏꯅ ꯑꯩꯗꯤ ꯍꯥꯏꯒꯅꯤ꯫ ꯑꯗꯨꯕꯨ ꯍꯟꯗꯛ ꯂꯩꯔꯤꯕ ꯐꯤꯕꯝꯁꯤꯗꯗꯤ ꯃꯨꯟꯅ ꯈꯟꯕꯤꯌꯨ, BJPꯅ ꯇꯧꯔꯤꯕ ꯊꯧꯑꯣꯡꯁꯦ ꯄꯥꯝꯕꯤꯔꯤꯕ꯭ꯔꯥ? ꯄꯥꯝꯕꯤꯗ꯭ꯔꯒꯗꯤ ꯑꯩꯈꯣꯏꯒꯤ ꯃꯅꯤꯄꯨꯔꯒꯤ ꯑꯣꯏꯕ ꯑꯃꯁꯨꯡ ꯑꯩꯈꯣꯏꯒꯤ ꯚꯦꯂꯤꯒꯤ ꯂꯩꯔꯤꯕ ꯁꯤꯆꯨꯋꯦꯁꯟ ꯃꯅꯤꯄꯨꯔꯒꯤ ꯁꯤꯗꯩꯗ ꯄꯣꯖꯤꯁꯟ ꯂꯧꯕ ꯉꯝꯒꯗꯧꯕ, ꯃꯥꯅ ꯂꯧꯔꯤꯁꯤꯅ ꯆꯨꯝꯃꯤ ꯍꯥꯏꯅ ꯈꯟꯕꯤꯕ꯭ꯔꯒꯗꯤ ꯑꯗꯨꯒꯤ ꯀꯣꯟꯁꯥꯏꯟꯁꯇꯨ ꯌꯦꯡꯉꯒ ꯚꯣꯠ ꯊꯥꯗꯕꯤꯌꯨ ꯍꯥꯏꯅꯤ꯫ ꯑꯩꯒꯤ ꯃꯇꯨꯡ ꯏꯟꯅꯗꯤꯀꯣ꯫ ꯁꯦꯗꯨꯜ ꯇ꯭ꯔꯥꯏꯕꯁꯦ ꯑꯩꯒꯤ ꯄꯣꯖꯤꯁꯟꯒꯤ ꯃꯇꯨꯡ ꯏꯟꯅꯗꯤ ꯑꯩꯈꯣꯏꯒꯤ ꯐꯤꯌꯔ ꯑꯃ ꯂꯩꯌꯦꯕ, ꯑꯩꯈꯣꯏꯁꯦ ꯄꯤꯛꯄ ꯐꯨꯔꯨꯞꯅꯤꯅ ꯃꯥꯡꯈꯤꯒꯅꯤ ꯈꯣꯠꯈꯤꯒꯅꯤꯅ ꯇꯧꯕ ꯑꯃ ꯂꯩꯌꯦꯕ ꯑꯩꯈꯣꯏꯗ꯫ ꯑꯗꯨꯒꯤ ꯀꯣꯟꯁꯇꯤꯇ꯭ꯌꯨꯁꯅꯦꯜ ꯄ꯭ꯔꯣꯇꯦꯛꯁꯟꯅꯦꯕ ꯑꯍꯥꯟꯕ ꯎꯗꯣꯏꯁꯦ ꯑꯩꯈꯣꯏ ST ꯇꯥꯜꯂꯛꯏꯕ ꯃꯔꯝꯁꯦ꯫ There's a deeper sense of insecurity ꯑꯃ ꯂꯩꯕ, ꯑꯩꯈꯣꯏꯁꯦ ꯃꯨꯠꯈꯤꯗꯣꯔꯦ, ꯑꯃ ꯇꯧꯈꯤꯗꯣꯔꯦ, ꯑꯗꯨꯒꯤ ꯀꯣꯟꯁꯇꯤꯇ꯭ꯌꯨꯁꯅꯦꯜ ꯄ꯭ꯔꯣꯇꯦꯛꯁꯟ ꯊꯤꯕꯅꯦꯕ꯫ I have no issue with that. ꯃꯗꯨꯒꯤ ꯄ꯭ꯔꯣꯇꯦꯛꯁꯟ ꯊꯤꯕꯗ ꯑꯩ ꯑꯣꯄꯣꯖ ꯇꯧ꯫ I'm very clear on this. ST ꯗꯤꯃꯥꯟ ꯇꯧꯔꯤꯁꯦ ꯀꯣꯟꯁꯇꯤꯇ꯭ꯌꯨꯁꯅꯦꯜ ꯄ꯭ꯔꯣꯇꯦꯛꯁꯟ ꯑꯃ ꯊꯤꯕꯅꯤ, ꯊꯤꯐꯝ ꯊꯣꯛꯏ, ꯊꯤꯕ ꯌꯥꯏ꯫ ꯃꯁꯤꯗꯩꯁꯤꯗ ꯑꯣꯄꯣꯖ ꯇꯧꯔꯨꯕꯒꯤ ꯑꯥꯏꯗꯤꯌꯥ ꯑꯩꯉꯣꯟꯗ ꯂꯩꯇꯦ, ꯑꯩꯉꯣꯟꯗ ꯀꯩꯁꯨ ꯂꯩꯖꯗꯦꯕ꯫ One of the steps that we must take ꯍꯥꯏꯔꯛꯄꯗꯗꯤ, I am with that position. STꯁꯦ, this is one of the constitutional protection that we must take ꯍꯥꯏꯕꯗꯨꯗꯤ ꯑꯩꯁꯨ ꯌꯦꯁ ꯍꯥꯏꯅꯦ꯫ ꯅꯍꯥꯟꯅ ꯊꯥꯐꯝ ꯊꯣꯛꯑꯕꯅꯤ, ꯁꯔꯚꯦ ꯇꯧꯔꯒ ꯁꯤ ꯅꯝꯁꯤꯜꯂ ꯊꯝꯃꯤꯁꯦ ꯀ꯭ꯂꯦꯔꯤꯇꯤ ꯑꯃ ꯂꯩꯇꯕꯩ ꯇꯧꯔꯛꯏꯅꯦꯕ꯫ ꯃꯤꯅ ꯑꯦꯊꯅꯣꯒ꯭ꯔꯥꯐꯤꯒꯤ ꯁꯔꯚꯦ ꯇꯧꯔ ꯊꯥꯔꯛꯑꯣ, ꯑꯗꯨ ꯇꯧꯔ ꯊꯥꯔꯛꯑꯣ ꯍꯥꯏꯗꯣ ꯗꯤꯁꯤꯖꯟ ꯂꯧꯗꯣꯏꯗꯤ ꯁ꯭ꯇꯦꯠ ꯒꯚꯔꯟꯃꯦꯟꯠꯅ ꯂꯧꯗꯧꯁꯨ ꯅꯠꯇꯦ꯫ ꯃꯤꯒꯤ ꯌꯨꯅꯤꯌꯟ ꯒꯚꯔꯟꯃꯦꯟꯠꯀꯤ ꯃꯣꯏꯒꯤ ꯀꯥꯡꯕꯨꯗꯨꯅ, ꯃꯤꯒꯤ ꯄ꯭ꯔꯣꯁꯤꯖꯔ ꯑꯃ ꯂꯩꯖꯔꯤꯅꯤꯗꯅ꯫ ꯑꯗꯨꯒꯤ ꯊꯥꯔꯛꯑꯣ ꯑꯗꯨꯗꯤ ꯊꯥꯈ꯭ꯔꯔꯣꯏ꯫ ꯃꯣꯏꯅ ꯑꯥꯗ ꯗꯦꯜꯂꯤꯅ ꯍꯥꯏꯔꯛꯄꯗꯨꯅ ꯀꯔꯤ ꯍꯥꯏꯔꯛꯀꯅꯤ ꯌꯦꯡ ꯇꯥꯔꯦ꯫ ꯑꯗꯨꯒ ꯔꯤꯀ꯭ꯋꯥꯏꯔꯃꯦꯟꯠ ꯑꯣꯏꯔꯤꯕ ꯃꯥꯒꯤ ꯑꯦꯁꯦꯁꯃꯦꯟꯠ, ꯁꯣꯁꯤꯌꯣ ꯏꯀꯣꯅꯣꯃꯤꯛ ꯁ꯭ꯇꯦꯇꯁ, ꯑꯗꯒꯤ ꯑꯦꯊꯅꯣꯒ꯭ꯔꯥꯐꯤꯛꯀꯤ ꯊꯥꯔꯛꯑꯣ ꯍꯥꯏꯗꯨꯗꯤ ꯐꯝꯖꯤꯜꯂ ꯂꯩꯐꯝ ꯊꯣꯛꯇꯦꯕ ꯁꯤꯗꯩꯁꯤꯗ꯫ ꯁꯦꯀꯦꯟꯗꯅ STꯒꯤ ꯃꯇꯥꯡꯗ ꯑꯩꯈꯣꯏꯅ ꯀꯥꯎꯔꯣꯏꯗꯕ ꯑꯃꯅ, ꯂꯩꯃꯤꯟꯅꯔꯤꯕ ꯐꯨꯔꯨꯞ ꯈꯔꯅ ꯑꯩꯈꯣꯏꯗ ꯆꯤꯡꯅꯕ ꯑꯃ ꯄꯣꯛꯑꯒ ꯑꯩꯈꯣꯏ ꯑꯗꯨ ꯇꯧꯗꯣꯔꯦ ꯍꯥꯏꯁꯤꯁꯨ, ꯃꯁꯤꯁꯨ ꯑꯩꯈꯣꯏ ꯃꯩꯇꯩꯅ ꯇꯧꯔꯤꯒ ꯌꯦꯠꯀꯅꯤ ꯍꯥꯏꯕꯒꯤ ꯐꯤꯕꯝꯗꯨꯒꯤ ꯑꯃ ꯂꯩꯔꯦ꯫ ꯑꯅꯤꯁꯨꯕꯗꯅ ꯃꯥꯒꯤ ꯕꯦꯁꯤꯛ ꯐꯤꯌꯔ ꯑꯃ ꯂꯩꯔꯤꯁꯤꯁꯨ ꯑꯩꯈꯣꯏ ꯋꯥꯔꯤ ꯁꯥꯟꯅꯕ ꯑꯃ ꯆꯪꯉꯦꯕ꯫ ꯑꯩꯈꯣꯏꯅ ꯁꯤ ꯇꯧꯕꯗ ꯅꯣꯏꯗ ꯀꯥꯏꯗꯦꯅꯦꯅ ꯗꯥꯏꯂꯣꯒ ꯑꯃ ꯆꯪꯉꯦ꯫ ꯑꯗꯨꯒ ꯃꯩꯇꯩꯅ ꯁꯤꯒꯨꯝꯕ ꯑꯃ ꯇꯥꯜꯂꯛꯄ ꯃꯇꯝꯗ ꯃꯩꯇꯩꯒꯤ ꯑꯦꯡꯖꯥꯏꯇꯤꯁꯨ ꯃꯈꯣꯏꯅ ꯈꯪꯐꯝ ꯊꯣꯛꯏ, ꯑꯇꯣꯞꯄ ꯂꯩꯃꯤꯟꯅꯔꯤꯕ ꯐꯨꯔꯨꯞꯁꯤꯡꯁꯤꯅ꯫ ꯍꯦꯛꯇ ꯌꯦꯛꯅꯕꯒꯤ ꯇꯥꯏꯞꯇ ꯑꯩꯈꯣꯏꯅ ꯇꯧꯔꯤ ꯈꯨꯗꯤꯡꯒꯤ ꯌꯦꯠꯀꯅꯤ ꯍꯥꯏꯕꯗꯨꯗꯤ ꯑꯩꯗꯤ ꯂꯥꯟꯒꯅꯤꯅ ꯈꯜꯂꯤ꯫ ꯑꯗꯨꯅ ꯑꯗꯨꯕꯨ ꯑꯩꯈꯣꯏꯅ ꯗꯥꯏꯂꯣꯒ ꯑꯃ ꯇꯧꯔꯒ ꯃꯁꯤ ꯁꯨꯃꯥꯏꯅꯅꯤ, ꯑꯩꯈꯣꯏꯅ ꯈꯜꯂꯤꯁꯦ ꯁꯤꯅꯤ, ꯑꯩꯈꯣꯏꯒꯤꯗꯤ ꯁꯤꯅꯤ ꯍꯥꯏꯅ ꯍꯥꯏꯔꯀꯥꯟꯗ, ꯃꯣꯏꯅ ꯉꯥꯡꯉꯤꯕ ꯀꯤꯔꯤꯕ ꯃꯌꯥꯝꯁꯤꯁꯨ ꯀꯩꯁꯨ ꯀꯝꯄ꯭ꯂꯤꯠꯂꯤ, ꯀꯩꯅꯣ, ꯀꯔꯤ ꯍꯥꯏꯅꯤ, ꯑꯆꯨꯝꯕꯗꯤ ꯅꯠꯇꯦꯅ ꯈꯜꯂꯦ꯫ ꯑꯩꯗꯤ ꯃꯣꯏꯅ ꯍꯦꯟꯅ ꯆꯤꯡꯅꯁꯟꯕ, ꯍꯥꯟꯅꯗꯒꯤ ꯇꯝꯕꯤꯔꯛꯄ ꯑꯩꯈꯣꯏ ꯃꯁꯦꯟ ꯊꯥꯖꯅꯗꯕꯒꯤ ꯋꯥꯈꯜꯂꯣꯟꯗ ꯌꯨꯝꯐꯝ ꯑꯣꯏꯕꯅꯤ꯫ ꯋꯥꯔꯤ ꯋꯥꯇꯥꯏ ꯁꯥꯟꯅꯕ ꯑꯃꯁꯨ ꯆꯪꯒꯅꯤ꯫ ꯑꯗꯨꯒ ꯁꯔꯀꯥꯔꯅꯁꯨ ꯃꯥꯒꯤ ꯉꯁꯥꯏꯒꯤ, ꯀꯔꯤ ꯍꯥꯏꯅꯤ, ꯑꯦꯊꯅꯣꯒ꯭ꯔꯥꯐꯤꯛ ꯑꯦꯟ ꯀꯩꯀꯩ ꯔꯤꯄꯣꯔꯠ ꯊꯥꯔꯛꯑꯣ ꯍꯥꯏꯗꯣ, ꯃꯣꯏ ꯊꯥꯐꯝ ꯊꯣꯛꯄꯅꯦꯕ꯫ ꯑꯗꯣ ꯌꯨꯅꯤꯌꯟ ꯒꯚꯔꯟꯃꯦꯟꯠꯅ ꯃꯗꯨꯒꯤ ꯄꯣꯠꯇꯨ ꯃꯣꯏꯅ ꯗꯤꯁꯥꯏꯠ ꯇꯧꯖꯒꯗꯕꯅꯦꯕ꯫ ꯑꯗꯨꯒ ꯑꯩꯈꯣꯏꯒꯤ ꯀꯣꯟꯁꯇꯤꯇ꯭ꯌꯨꯁꯅꯦꯜ ꯄ꯭ꯔꯣꯇꯦꯛꯁꯟ ꯑꯃ ꯂꯧꯕꯒꯤ ꯋꯥꯁꯤꯗꯤ ꯑꯩꯗꯤ ꯂꯧꯐꯝ ꯊꯣꯛꯑꯦꯅ ꯈꯜꯂꯤ꯫